ꯂꯟꯆꯥꯅ ꯆꯠꯈꯤꯕꯗꯨ ꯊꯥ ꯑꯃ ꯍꯦꯟꯖꯜꯂꯛꯂꯦ꯫ ꯊꯣꯏꯕꯤ ꯍꯔꯥꯎ ꯍꯔꯥꯎ ꯌꯨꯝꯗ ꯃꯃꯥꯒ ꯃꯄꯥꯒ ꯂꯩꯃꯤꯟꯅꯍꯧꯏ꯫ ꯋꯥꯈꯜꯁꯨ ꯅꯨꯡꯉꯥꯏꯅ ꯂꯩꯔꯕꯅꯤꯅ ꯋꯥꯈꯜꯒꯤ ꯑꯅꯥꯕꯁꯨ ꯇꯞꯅ ꯇꯞꯅ ꯀꯣꯛꯈ꯭ꯔꯦ꯫ ꯇꯧꯔꯤꯕ ꯃꯊꯧ ꯑꯗꯨꯗꯁꯨ ꯄꯨꯛꯅꯤꯡ ꯆꯪꯕ ꯉꯝꯖꯩ꯫ ꯌꯨꯝꯒꯤ ꯃꯧ ꯑꯃ ꯑꯣꯏꯅ ꯅꯣꯡꯃꯒꯤ ꯇꯧꯐꯝ ꯊꯣꯛꯄ ꯃꯊꯧ, ꯃꯃꯥ ꯃꯄꯥꯒꯤ ꯁꯦꯕꯥ ꯂꯣꯏꯅ ꯇꯧꯏ, ꯑꯃꯠꯇꯁꯨ ꯍꯥꯏꯅꯗꯦ꯫ ꯃꯇꯧꯗꯨ ꯎꯕꯗ ꯃꯃꯥ ꯍꯦꯃꯥꯁꯨ ꯃꯄꯥ ꯃꯪꯂꯦꯝꯁꯨ ꯑꯄꯦꯟꯕ ꯄꯣꯛꯆꯩ꯫ ꯑꯌꯨꯛꯇ ꯊꯣꯏꯕꯤ ꯙꯨꯛ ꯊꯥꯎꯃꯩ ꯀꯠꯄ ꯂꯣꯏꯔꯒ ꯃꯃꯥ ꯍꯦꯃꯥꯒꯤ ꯃꯅꯥꯛꯇ ꯂꯥꯛꯂꯒ ꯏꯀꯥꯏꯖꯅ ꯄꯥꯎ ꯑꯃ ꯇꯝꯂꯔꯦ꯫ ꯏꯃꯥ, ꯉꯁꯤꯗꯤ ꯉꯥꯟꯊꯣꯏꯒ ꯄꯨꯟꯅ ꯗꯣꯛꯇꯔ ꯎꯅꯕ ꯆꯠꯂꯨꯒꯦ꯫ ꯃꯃꯥ ꯍꯦꯃꯥ ꯚꯥꯞ ꯇꯥꯏ, ꯃꯥꯏꯊꯣꯡꯒꯗꯣ ꯍꯔꯥꯎꯅ, ꯍꯩ, ꯅꯨꯡꯉꯥꯏꯕ ꯄꯥꯎꯔꯣ? ꯍꯩ ꯏꯃꯥ, ꯏꯁ, ꯑꯩꯅ ꯃꯪꯗ ꯈꯣꯡꯖꯤ ꯃꯈꯣꯜ ꯇꯥꯏ ꯍꯥꯏꯗꯨꯅꯤꯅꯦ, ꯆꯨꯝꯃꯦꯗꯅ ꯁꯤꯗꯤ꯫ ꯑꯗꯨꯗꯤ ꯉꯥꯟꯊꯣꯏꯒꯗꯣ ꯄꯥꯎ ꯐꯥꯎꯅꯔꯕ꯭ꯔꯣ ꯅꯪꯕꯣ? ꯐꯥꯎꯅꯔꯦ ꯏꯃꯥ, ꯉꯥꯏꯍꯥꯛ ꯂꯩꯔꯒ ꯃꯥ ꯂꯥꯛꯑꯒꯦꯅ ꯍꯥꯏꯔꯛꯏ꯫ ꯑꯣ, ꯆꯠꯂꯣ ꯂꯣꯏꯁꯤꯟꯖꯔꯨꯔꯣ ꯆꯠꯂꯣ ꯑꯗꯨꯗꯤ꯫ ꯏꯃꯥ, ꯑꯗꯨꯒꯅꯦ, ꯗꯣꯛꯇꯔꯗ ꯃꯃꯨꯠ ꯇꯥꯅ ꯍꯪꯗꯣꯔꯛꯎꯀꯣ, ꯍꯤꯗꯥꯛ ꯂꯥꯡꯊꯛ ꯂꯣꯏꯅ ꯁꯨꯅ ꯏꯍꯜꯂꯛꯎ, ꯆꯥꯕ ꯌꯥꯕ ꯌꯥꯗꯕ ꯂꯣꯏꯅ ꯍꯪꯂꯛꯀꯗꯧꯕꯅꯤꯀꯣ꯫ ꯏꯃꯥ꯫ ꯊꯣꯏꯕꯤ ꯃꯐꯤ ꯂꯣꯏꯁꯤꯜꯂꯤꯕꯗꯨ ꯋꯥꯈꯜ ꯅꯨꯡꯉꯥꯏꯅ ꯂꯣꯏꯁꯤꯜꯂꯤ꯫ ꯃꯥꯏꯊꯣꯡꯗꯨ ꯃꯣꯃꯣꯟ ꯇꯧꯕꯁꯨ ꯂꯦꯞꯇꯦ꯫ ꯍꯦꯛ ꯈꯪꯂꯛꯄꯒ ꯂꯟꯆꯥꯕꯨ ꯍꯥꯟꯅ ꯅꯤꯡꯁꯤꯡꯈ꯭ꯔꯕꯅꯤ꯫ ꯗꯣꯛꯇꯔ ꯃꯅꯥꯛ ꯆꯠꯂꯒ ꯗꯣꯛꯇꯔꯅ ꯍꯥꯏꯔꯛꯄ ꯄꯥꯎꯗꯨ ꯇꯥꯔꯒ ꯂꯟꯆꯥꯗ ꯇꯝꯅꯤꯡꯕꯅ ꯂꯥꯡꯇꯛꯅꯔꯦ ꯃꯁꯥꯗꯨ꯫ ꯃꯐꯤ ꯂꯣꯏꯁꯤꯟꯕ ꯂꯣꯏꯔꯛꯄꯗ ꯉꯥꯟꯊꯣꯏꯁꯨ ꯂꯥꯛꯇꯨꯅ ꯗꯣꯛꯇꯔ ꯎꯅꯕ ꯄꯨꯟꯅ ꯆꯠꯃꯤꯟꯅꯩ꯫ ꯗꯣꯛꯇꯔꯗꯨ ꯉꯥꯟꯊꯣꯏꯒꯁꯨ ꯈꯪꯅꯕ ꯑꯣꯏꯕꯒꯤ ꯋꯥꯔꯤ ꯋꯥꯇꯥꯏ ꯅꯨꯡꯉꯥꯏꯅ ꯇꯧꯅꯩ꯫ ꯗꯣꯛꯇꯔ ꯉꯥꯟꯊꯣꯏ, ꯅꯨꯡꯉꯥꯏꯔꯤꯀꯣ? ꯍꯣꯏ ꯗꯣꯛꯇꯔ, ꯊꯕꯛ ꯃꯐꯝꯁꯨ ꯄꯨꯟꯗ꯭ꯔꯕꯅꯤꯅ ꯎꯅꯗꯕꯁꯨ ꯀꯨꯏꯈ꯭ꯔꯦ꯫ ꯏꯅꯝꯃꯒꯤꯁꯦ ꯗꯣꯛꯇꯔꯅ ꯑꯣꯏꯅ ꯌꯦꯡꯍꯟꯅꯤꯡꯕꯒꯤ ꯑꯇꯩꯗ ꯆꯠꯇꯕꯤꯗ ꯁꯤꯗ ꯑꯣꯏꯅ ꯗꯥꯏꯔꯦꯛ ꯑꯗꯨꯝ ꯂꯥꯛꯑꯕꯅꯤ꯫ ꯄ꯭ꯔꯦꯒꯅꯦꯟꯁꯤ ꯁ꯭ꯇꯦꯖꯁꯦ 5 weeksꯇꯤ ꯁꯨꯔꯦ꯫ ꯊꯥ ꯃꯁꯤꯡꯗ ꯍꯥꯏꯔꯒꯗꯤ ꯊꯥ ꯑꯃ ꯈꯔ ꯍꯦꯜꯂꯦ꯫ ꯅꯨꯡꯉꯥꯏꯕ ꯄꯥꯎꯅꯤ꯫ ꯏꯁꯥꯗ ꯅꯨꯡꯉꯥꯏꯇꯕ ꯀꯩꯁꯨ ꯊꯣꯏꯗꯣꯛꯄ ꯇꯧꯗꯕ꯭ꯔꯥ? ꯊꯣꯏꯗꯣꯛꯅꯗꯤ ꯇꯧꯗꯦ, ꯑꯗꯨꯕꯨ ꯀꯣꯛ ꯉꯥꯎꯕ, ꯆꯥꯅꯤꯡ ꯊꯛꯅꯤꯡꯕ ꯄꯣꯛꯇꯕꯗꯤ ꯈꯔ ꯇꯧꯏ꯫ ꯍꯤꯗꯥꯛ ꯒꯨꯂꯤ ꯐꯖꯅ ꯆꯥꯔꯒ ꯀꯩꯁꯨ ꯇꯧꯔꯣꯏꯗ ꯑꯗꯨꯒꯤꯗꯤ꯫ ꯗꯣꯛꯇꯔ, ꯑꯉꯥꯡꯒꯤ ꯃꯁꯥꯁꯤ ꯀꯩꯁꯨ ꯊꯣꯏꯗꯣꯛꯄ ꯇꯧꯗꯕ ꯅꯠꯇ꯭ꯔꯥ? ꯊꯣꯏꯕꯤꯅ ꯄꯥꯈꯠꯆꯅ ꯍꯪꯖꯔꯛꯄꯅꯤ꯫ ꯗꯣꯛꯇꯔꯁꯨ ꯊꯣꯏꯕꯤꯒꯤ ꯃꯇꯧꯗ ꯏꯪꯅ ꯇꯞꯅ ꯈꯨꯝꯂꯛꯏ꯫ ꯍꯣꯏ, ꯍꯧꯖꯤꯛꯀꯤꯗꯤ ꯀꯩꯁꯨ ꯊꯣꯏꯗꯣꯛꯄ ꯇꯧꯗꯦ, ꯄꯥꯈꯠꯄꯤꯒꯅꯨ, ꯃꯐꯝꯁꯨ ꯌꯥꯝ ꯆꯥꯅ ꯂꯩꯔꯤꯗ, ꯇꯨ ꯌꯦꯡꯉꯨ꯫ ꯁꯤ ꯍꯥꯏꯔꯒ ꯑꯜꯇ꯭ꯔꯥꯁꯥꯎꯟꯒꯤ ꯔꯤꯖꯜꯇꯨ ꯊꯣꯏꯕꯤꯒ ꯉꯥꯟꯊꯣꯏꯒꯗ ꯌꯦꯡꯍꯜꯂꯤ꯫ ꯊꯦꯡꯛ ꯌꯨ ꯗꯣꯛꯇꯔ꯫ ꯑꯗꯣ ꯍꯟꯗꯛꯀꯤꯁꯤꯅ ꯑꯍꯥꯟꯕ ꯄ꯭रेगꯅꯦꯟꯁꯤ ꯑꯣꯏꯗꯣꯏꯔꯥ ꯅꯠꯇ꯭ꯔꯒ ꯀꯌꯥ ꯁꯨꯕꯅꯣ? ꯊꯣꯏꯕꯤ ꯗꯣꯛꯇꯔꯒꯤ ꯋꯥꯍꯪ ꯑꯗꯨꯗ ꯉꯥꯜꯂꯝꯕ ꯃꯥꯏꯊꯣꯡ ꯑꯗꯨ ꯃꯛꯁꯤꯟꯈ꯭ꯔꯦ, ꯇꯞꯅ ꯈꯨꯝꯂꯛꯏ꯫ ꯅꯠꯇꯦ, ꯃꯃꯥꯡꯗ ꯃꯤꯁꯀꯦꯔꯦꯖ ꯑꯃ ꯇꯧꯈ꯭ꯔꯦ꯫ ꯑꯣ, ꯀꯌꯥꯝ ꯀꯨꯏꯔꯕ? ꯆꯍꯤ 7ꯒꯤ ꯃꯃꯥꯡꯗꯅꯤ꯫ ꯉꯥꯟꯊꯣꯏ ꯊꯣꯏꯕꯤꯅ ꯍꯥꯏꯔꯤꯕꯗꯨ ꯇꯥꯕꯗ ꯌꯥꯝꯅ ꯉꯛꯅ ꯊꯣꯏꯕꯤꯗ ꯌꯦꯡꯂꯛꯏ꯫ ꯊꯣꯏꯕꯤꯗꯤ ꯄꯨꯛꯅꯤꯡ ꯅꯨꯡꯁꯤꯔꯤ꯫ ꯃꯇꯝꯗꯨ ꯅꯤꯡꯁꯤꯡꯂꯛꯄꯗ ꯃꯄꯤ ꯏꯔꯥ ꯆꯦꯜꯂꯤ꯫ ꯀꯅꯥꯗꯁꯨ ꯍꯥꯏꯗꯣꯛꯄ ꯉꯝꯗ ꯂꯩꯔꯛꯈ꯭ꯔꯕꯅꯤ꯫ ꯃꯇꯥꯡ ꯑꯁꯤꯗ ꯊꯣꯏꯕꯤ ꯃꯄꯤꯗꯨ ꯈꯪꯗ꯭ꯔꯤꯅꯕ ꯍꯣꯠꯅꯕꯗ ꯃꯆꯤꯟꯗꯨ ꯆꯨꯛꯁꯤꯟꯅꯗꯨꯅ ꯈꯥꯡꯉꯤ꯫ ꯃꯇꯧ ꯑꯗꯨꯗ ꯉꯥꯟꯊꯣꯏꯁꯨ ꯍꯦꯟꯅ ꯅꯨꯡꯉꯥꯏꯇ꯭ꯔꯦ, ꯑꯗꯨꯕꯨ ꯋꯥꯗꯤ ꯉꯥꯡꯗꯦ꯫ ꯗꯣꯛꯇꯔꯅ ꯃꯈꯥ ꯇꯥꯏ꯫ ꯑꯗꯨꯗꯤ ꯆꯍꯤ ꯌꯥꯝꯃꯕꯅꯤꯅ ꯀꯩꯁꯨ ꯊꯣꯏꯗꯣꯛꯄ ꯄ꯭ꯔꯣꯕ꯭ꯂꯦꯝ ꯑꯣꯏꯅꯤꯡꯉꯥꯏ ꯂꯩꯇꯦꯗ꯫ ꯑꯩꯅ ꯏꯔꯤꯕ ꯍꯤꯗꯥꯛ ꯂꯥꯡꯊꯛꯁꯤꯡꯁꯦ ꯃꯇꯝ ꯆꯥꯅ ꯆꯥꯕꯤꯌꯨ꯫ ꯑꯉꯥꯡꯒꯤ ꯃꯁꯥ ꯐꯅꯕꯁꯨ ꯃꯃꯥꯒꯤꯁꯨ ꯂꯣꯏꯅ ꯁꯨꯅ ꯏꯔꯕꯅꯤ꯫ ꯐꯅꯤ ꯗꯣꯛꯇꯔ꯫ ꯑꯗꯨꯒ ꯑꯥꯔꯂꯤ ꯁ꯭ꯇꯦꯖ ꯑꯣꯏꯕꯅꯤꯅ ꯈꯔꯗꯤ ꯆꯦꯛꯁꯤꯟꯕꯤꯌꯨꯀꯣ꯫ ꯕꯣꯗꯤ ꯑꯦꯛꯁꯔꯁꯥꯏꯖꯁꯨ ꯈꯔꯗꯤ ꯑꯗꯨꯝ ꯇꯧꯕꯤꯌꯨ, ꯑꯗꯨꯕꯨ ꯌꯥꯝ ꯍꯦꯟꯖꯤꯟꯅ ꯑꯋꯥꯕ ꯃꯑꯣꯡꯗꯗꯤ ꯇꯧꯕꯤꯒꯅꯨ, ꯕꯦꯂꯦꯟꯁ ꯅꯥꯏꯅ ꯇꯧꯕꯤꯌꯨ꯫ ꯗꯣꯛꯇꯔ ꯉꯥꯟꯊꯣꯏꯁꯨ ꯂꯩꯕꯅꯤꯅ ꯄ꯭ꯔꯤꯀꯣꯁꯟꯒꯤꯗꯃꯛꯇꯗꯤ ꯀꯩꯁꯨ ꯋꯥꯅꯤꯡꯉꯥꯏ ꯑꯣꯏꯔꯣꯏꯗ꯫ ꯍꯣꯏ ꯗꯣꯛꯇꯔ꯫ ꯑꯗꯨꯒ ꯅꯦꯛꯁ ꯋꯤꯛꯇ ꯑꯃꯨꯛꯀ ꯆꯦꯛꯑꯞꯀꯤ ꯂꯥꯛꯄꯤꯌꯨ꯫ ꯐꯅꯤ ꯗꯣꯛꯇꯔ꯫ ꯉꯥꯏꯍꯥꯛ ꯋꯥꯔꯤ ꯋꯥꯇꯥꯏ ꯇꯧꯅꯔꯒ ꯉꯥꯟꯊꯣꯏꯁꯨ ꯊꯣꯏꯕꯤꯁꯨ ꯊꯣꯛꯅꯕ ꯍꯧꯒꯠꯂꯛꯏ꯫ ꯑꯗꯨꯗꯤ ꯑꯩꯈꯣꯏ ꯑꯃꯨꯛ ꯌꯧꯈ꯭ꯔꯒꯦ ꯗꯣꯛꯇꯔ꯫ ꯍꯣꯏ, ꯁꯨꯝ ꯂꯩꯖꯍꯧꯔꯒꯦ ꯗꯣꯛꯇꯔ꯫ ꯍꯤꯗꯥꯛ ꯒꯨꯂꯤ ꯁꯨꯅ ꯏꯔꯛꯂꯦ꯫ ꯊꯣꯏꯕꯤꯅ ꯆꯥꯅꯤꯡꯕ ꯈꯜꯂꯒ ꯑꯍꯥꯎ ꯑꯊꯨꯝ ꯍꯩ ꯔꯥ ꯁꯨꯅ ꯂꯩꯔꯛꯏ꯫ ꯌꯨꯝꯗ ꯍꯜꯂꯛꯄꯒꯤ ꯂꯝꯕꯤꯗ ꯉꯥꯟꯊꯣꯏꯅ ꯋꯥꯔꯤꯗꯣ ꯍꯧꯗꯣꯔꯛꯏ꯫ ꯊꯣꯏꯕꯤ, ꯊꯥ ꯀꯌꯥ ꯂꯩꯔꯒ ꯃꯤꯁꯀꯦꯔꯦꯖ ꯇꯧꯈꯤꯕꯅꯣ? ꯊꯥ 3꯫ ꯉꯥꯟꯊꯣꯏ ꯄꯥꯎꯗꯨ ꯇꯥꯕꯗ ꯊꯋꯥꯏ ꯅꯨꯡꯉꯥꯏꯖꯗꯦ, ꯇꯞꯅ ꯍꯥꯏꯔꯛꯏ꯫ ꯑꯥꯏꯝ ꯁꯣꯔꯤ꯫ ꯋꯥꯁꯦ ꯍꯥꯏꯔꯒ ꯉꯥꯟꯊꯣꯏꯁꯨ ꯃꯄꯤ ꯁꯤꯟꯊꯩ꯫ ꯊꯣꯏꯕꯤꯁꯨ ꯃꯇꯝꯗꯨ ꯅꯤꯡꯁꯤꯡꯂꯒ ꯄꯨꯛꯅꯤꯡ ꯅꯨꯡꯁꯤꯗꯨꯅ ꯃꯄꯤ ꯁꯤꯟꯊꯩ꯫ ꯃꯥꯏꯊꯣꯡꯗꯁꯨ ꯅꯤꯡꯕ ꯀꯥꯏꯕꯒꯤ ꯃꯇꯧ ꯎꯠꯂꯤ꯫ ꯏꯆꯥꯗꯣ ꯂꯩꯔꯝꯂꯒꯗꯤ ꯌꯥꯝ ꯆꯥꯎꯔꯝꯃꯅꯤꯌꯦ ꯉꯥꯟꯊꯣꯏ, ꯑꯗꯨꯕꯨ ꯑꯩꯅ ꯆꯦꯛꯁꯤꯟꯅ ꯊꯝꯕ ꯉꯝꯍꯧꯗ꯭ꯔꯦ꯫
ꯑꯃꯨꯛ ꯅꯤꯡꯁꯤꯡꯂꯛꯄꯗ ꯑꯩ ꯄꯨꯛꯅꯤꯡ ꯌꯥꯝ ꯅꯨꯡꯁꯤ. ꯇꯥꯃꯣꯗꯤ ꯈꯪꯕ꯭ꯔꯣ? ꯈꯪꯉꯤ. ꯐꯔꯦꯁꯦ, ꯄꯨꯟꯁꯤꯅꯤ ꯍꯥꯏꯅ ꯈꯟꯗꯣꯛ. ꯇꯥꯃꯣꯒ ꯅꯈꯣꯏꯅꯤꯒꯤ ꯃꯥꯡꯈ꯭ꯔꯕ ꯂꯟꯗꯣ ꯍꯧꯖꯤꯛꯇꯤ ꯑꯃꯨꯛ ꯂꯥꯛꯀꯗꯧꯔꯦꯗꯅ. ꯍꯧꯖꯤꯛꯇꯤ ꯋꯥꯈꯜ ꯅꯨꯡꯉꯥꯏꯅ ꯗꯣꯛꯇꯔꯒꯤ ꯑꯦꯗꯚꯥꯏꯁ ꯂꯧꯔꯒ ꯂꯩꯒꯗꯕ ꯃꯇꯝ ꯑꯣꯏꯔꯕꯅꯤ. ꯑꯩꯁꯨ ꯑꯗꯨꯃꯥꯏꯅ ꯈꯟꯗꯣꯛꯏ. ꯇꯥꯃꯣ ꯂꯟꯁꯨ ꯏꯆꯥꯗꯨꯒꯤ ꯋꯥꯈꯜꯗ ꯅꯨꯡꯉꯥꯏꯇꯕꯗꯣ ꯑꯩ ꯌꯦꯡꯕ ꯉꯝꯗꯦ. ꯑꯩꯒꯤ ꯄꯥꯎꯁꯦ ꯇꯥꯃꯣ ꯂꯟꯅ ꯇꯥꯔꯗꯤ ꯌꯥꯝ ꯍꯔꯥꯎꯅꯤ. ꯉꯥꯟꯊꯣꯏ ꯁꯦꯔꯤꯌꯁ ꯑꯣꯏꯔꯝꯕꯗꯨ ꯈꯔ ꯌꯥꯡꯅ ꯍꯥꯏꯔꯛꯏ. ꯑꯩꯁꯨ ꯇꯥꯃꯣꯅ ꯃꯆꯥꯒ ꯄꯝꯕꯗꯣ ꯌꯥꯝ ꯌꯦꯡꯅꯤꯡꯉꯤ. ꯉꯥꯏꯕ ꯉꯝꯗ꯭ꯔꯦꯗ ꯑꯩꯗꯤ. ꯑꯩꯉꯣꯟꯗꯒꯤ ꯃꯥꯅ ꯍꯦꯟꯅ ꯍꯩꯗꯧ ꯃꯥꯜꯂꯤ. ꯑꯗꯣ ꯑꯉꯥꯡꯁꯤ ꯅꯨꯄꯤ ꯄꯥꯝꯕ꯭ꯔꯥ ꯅꯠꯇ꯭ꯔꯒ ꯅꯨꯄꯥ ꯄꯥꯝꯕ꯭ꯔꯥ? ꯑꯩꯒꯤꯗꯤ ꯑꯃ ꯍꯦꯛꯇ ꯌꯥꯏꯌꯦ. ꯇꯥꯃꯣ ꯂꯟꯗꯤ ꯅꯨꯄꯤ ꯄꯥꯝꯃꯦꯅ ꯍꯥꯏ. ꯍꯥꯏꯁ, ꯑꯩꯈꯣꯏ ꯇꯥꯃꯣꯁꯤ ꯌꯨꯝꯗ ꯀꯨꯏꯅ ꯂꯩꯔꯝꯗ꯭ꯔꯁꯨ ꯊꯕꯛꯇꯤ ꯂꯣꯏꯁꯜꯂꯝꯃꯦꯅ. ꯁꯤꯗꯤ ꯊꯥꯏꯅ ꯍꯥꯏꯅꯈꯤꯕꯅꯤꯍꯦ ꯅꯪꯁꯨ. ꯀꯨꯏꯔꯦꯅꯤ ꯑꯗꯨꯗꯤ. ꯑꯗꯨ ꯑꯣꯏꯔꯁꯨ ꯑꯩꯗꯤ ꯂꯣꯏꯅ ꯅꯤꯡꯁꯤꯡꯉꯤ. ꯇꯥꯃꯣ ꯂꯟꯅ ꯄꯥꯝꯃꯦ ꯍꯥꯏꯈꯤꯕ ꯑꯉꯥꯡ ꯃꯁꯤꯡꯁꯨ ꯅꯤꯡꯁꯤꯡꯉꯤ. ꯍꯩꯃꯥ, ꯑꯩꯈꯣꯏ ꯇꯥꯃꯣꯁꯦ ꯑꯉꯥꯡ ꯀꯌꯥ ꯄꯥꯝꯃꯤꯒ ꯍꯥꯏꯒꯦ? ꯑꯗꯨꯗꯤ ꯍꯥꯏꯗꯣꯛꯄ ꯌꯥꯗꯦ. ꯏꯁ ꯅꯈꯣꯏꯅꯤꯁꯦ ꯂꯥꯏꯅ ꯅꯨꯡꯁꯤꯅꯔꯨꯔ ꯍꯥꯏꯔꯒ ꯊꯥꯔꯛꯄꯒ ꯆꯞ ꯍꯦꯛ ꯃꯥꯟꯅꯍꯦ ꯑꯣꯏꯕ. ꯑꯗꯣ ꯍꯌꯦꯡꯗꯤ ꯄꯣꯁꯠ ꯑꯣꯐꯤꯁꯇ ꯆꯠꯃꯤꯟꯅꯧꯁꯤꯀꯣ. ꯇꯥꯃꯣꯗ ꯆꯤꯊꯤ ꯊꯥꯕꯤꯔꯣ. ꯍꯣꯏ. ꯊꯣꯏꯕꯤ ꯌꯨꯝꯗ ꯍꯦꯛ ꯍꯜꯂꯛꯄꯒ ꯄꯥꯎꯗꯨ ꯃꯃꯥꯗ ꯇꯝꯃꯤ. ꯃꯃꯥ ꯃꯄꯥꯁꯨ ꯂꯣꯏꯅ ꯍꯔꯥꯎꯅꯩ. ꯃꯄꯥꯝꯒꯤ ꯏꯃꯨꯡꯗꯁꯨ ꯄꯥꯎꯗꯨ ꯇꯝꯃꯤ. ꯃꯈꯣꯏꯁꯨ ꯍꯔꯥꯎꯕꯅ ꯂꯣꯏꯅꯔꯦ. ꯃꯌꯥꯝꯗꯨ ꯀꯣꯏꯂꯥꯡ ꯍꯦꯛ ꯂꯥꯡꯉꯤ. ꯋꯥꯔꯤ ꯃꯌꯥꯝꯁꯤ ꯂꯟꯆꯥꯗ ꯇꯝꯅꯤꯡꯕꯅ ꯃꯁꯥꯗꯨ ꯉꯥꯏ ꯉꯝꯗꯦ. ꯅꯨꯃꯤꯗꯥꯡ ꯑꯣꯏꯕ ꯉꯥꯏꯕ ꯉꯝꯗꯦ. ꯆꯤꯊꯤꯗꯨ ꯍꯦꯛ ꯍꯜꯂꯛꯄꯒ ꯏꯕ ꯂꯣꯏꯈ꯭ꯔꯦ. ꯑꯗꯨꯒ ꯃꯊꯪꯒꯤ ꯅꯨꯃꯤꯠꯇ ꯉꯥꯟꯊꯣꯏꯒ ꯆꯠꯃꯤꯟꯅꯗꯨꯅ ꯆꯤꯊꯤꯗꯨ ꯍꯤꯃꯥꯆꯜꯒꯤ ꯕꯣꯔꯗꯔ ꯌꯧꯅꯕ ꯆꯦꯛꯁꯤꯟꯅ ꯊꯥꯈ꯭ꯔꯦ. ꯍꯞꯇꯥ ꯑꯃꯒꯤ ꯃꯇꯨꯡꯗ ꯂꯟꯆꯥꯁꯨ ꯊꯣꯏꯕꯤꯒꯤ ꯆꯤꯊꯤꯗꯨ ꯐꯪꯉꯤ. ꯍꯦꯛ ꯐꯪꯕꯒ ꯍꯔꯥꯎ ꯃꯌꯥꯝ ꯂꯥꯡꯗꯕ ꯃꯐꯝ ꯑꯃꯗ ꯆꯤꯛꯅ ꯐꯝꯂꯒ ꯊꯣꯏꯕꯤꯒꯤ ꯆꯤꯊꯤꯗꯨ ꯍꯥꯡꯗꯣꯛꯇꯨꯅ ꯄꯥꯏ. ꯗꯤꯌꯔ ꯇꯥꯃꯣ ꯂꯟ, ꯃꯤꯡꯒꯧꯁꯦ ꯁꯦꯝꯗꯣꯛꯂꯁꯤꯔ ꯈꯪꯗꯦ. ꯇꯥꯃꯣ ꯂꯟ ꯍꯥꯏꯅ ꯀꯧꯕꯒꯤ ꯃꯍꯨꯠꯇ ꯑꯉꯥꯡꯒꯤ ꯃꯄꯥ ꯍꯥꯏꯅ ꯀꯧꯕꯅ ꯍꯦꯟꯅ ꯄꯛꯆꯒꯗꯕ ꯃꯥꯜꯂꯤ. ꯅꯨꯡꯉꯥꯏꯕ ꯄꯥꯎꯁꯦ ꯇꯥꯃꯣ ꯂꯟꯗ ꯇꯝꯅꯤꯡꯕꯅ ꯑꯩ ꯈꯥꯡꯕ ꯉꯝꯗꯦ. ꯉꯁꯤ ꯉꯥꯟꯊꯣꯏꯒ ꯄꯨꯟꯅ ꯗꯣꯛꯇꯔ ꯃꯅꯥꯛꯇ ꯆꯠꯂꯨꯏ. ꯏꯆꯥ ꯂꯥꯛꯄ ꯊꯥ ꯑꯃ ꯍꯦꯜꯂꯦ ꯍꯥꯏꯔꯛꯏ. ꯏꯆꯥꯒꯤ ꯑꯜꯇ꯭ꯔꯥꯁꯥꯎꯟ ꯐꯣꯇꯣꯅꯤ ꯆꯤꯊꯤ ꯃꯔꯛꯁꯤꯗ ꯍꯥꯞꯂꯤꯁꯦ. ꯇꯥꯃꯣ ꯂꯟ, ꯅꯨꯡꯁꯤꯗ꯭ꯔ ꯌꯦꯡꯉꯨ. ꯑꯩꯗꯤ ꯄꯨꯛꯅꯤꯡ ꯅꯨꯡꯁꯤꯃꯟꯕꯅ ꯍꯥꯏꯐꯝꯁꯨ ꯈꯪꯗꯦ. ꯃꯇꯥꯡꯁꯤꯗ ꯇꯥꯃꯣ ꯂꯟꯅ ꯏꯅꯥꯛꯇ ꯂꯩꯔꯝꯂꯕꯗꯤ ꯀꯌꯥꯗ ꯅꯨꯡꯉꯥꯏꯒꯗꯧꯕ. ꯑꯥꯏ ꯃꯤꯁ ꯌꯨ ꯇꯥꯃꯣ ꯂꯟ. ꯑꯗꯨꯕꯨ ꯇꯥꯃꯣ ꯂꯟꯅ ꯌꯨꯝꯗ ꯂꯩꯇ꯭ꯔꯕꯁꯨ ꯏꯃꯥꯒ ꯄꯥꯕꯨꯡꯒꯅ ꯑꯩꯕꯨ ꯂꯨꯅ ꯇꯧꯕꯤ. ꯏꯃꯨꯡ ꯑꯅꯤꯁꯨ ꯑꯩꯈꯣꯏꯅꯤꯒꯤ ꯄꯥꯎꯁꯦ ꯇꯥꯕꯗ ꯂꯣꯏꯅ ꯍꯔꯥꯎꯅꯩ. ꯑꯩꯕꯨꯁꯨ ꯀꯗꯥꯏꯗ ꯁꯣꯏꯈꯤꯒꯗꯒꯦ ꯍꯥꯏꯗꯅ ꯆꯦꯛꯁꯤꯟꯅ ꯁꯦꯟꯅꯕꯤ. ꯑꯩꯒꯤꯅꯤ ꯍꯥꯏꯗꯅ ꯑꯋꯥꯠꯄ ꯑꯃꯠꯇ ꯂꯩꯍꯟꯗꯦ. ꯍꯤꯗꯥꯛ ꯂꯥꯡꯊꯛꯁꯨ ꯁꯨꯅ ꯂꯩꯔꯨꯔꯦ. ꯆꯥꯅꯤꯡꯕ ꯃꯌꯥꯝ ꯑꯃꯁꯨ ꯄꯥꯕꯨꯡꯒ ꯏꯃꯥꯒ ꯇꯧꯔꯒ ꯀꯩꯊꯦꯜ ꯆꯠꯂꯒ ꯂꯣꯏꯅ ꯂꯩꯕꯤꯔꯛꯏ. ꯇꯥꯃꯣ ꯂꯟꯅ ꯃꯊꯪ ꯊꯣꯛꯂꯛꯄꯗꯗꯤ ꯊꯕꯛ ꯃꯁꯤꯡꯁꯨ ꯌꯥꯝꯂꯅꯤ. ꯏꯆꯥ ꯂꯥꯛꯄꯒꯤ ꯃꯇꯝꯁꯨ ꯑꯣꯏꯔꯛꯂꯅꯤ. ꯃꯇꯝꯗꯨ ꯐꯥꯎꯕ ꯏꯃꯥ ꯏꯆꯥ ꯋꯥꯈꯜ ꯅꯨꯡꯉꯥꯏꯅ ꯃꯄꯥ ꯂꯥꯛꯄ ꯉꯥꯏꯔꯒ ꯂꯩꯔꯝꯒꯦ. ꯇꯥꯃꯣ ꯂꯟꯁꯨ ꯆꯦꯛꯁꯤꯟꯅ ꯁꯣꯏꯗ ꯉꯥꯝꯗꯅ ꯂꯩꯌꯨꯀꯣ. ꯑꯗꯨꯒ ꯏꯃꯥꯅ ꯁꯤꯃꯁꯨ ꯁꯤꯟꯅꯔꯤ. ꯑꯩꯅ ꯃꯥꯏ ꯃꯤꯠ ꯄꯥꯡꯗ꯭ꯔꯤ ꯐꯥꯎꯕ ꯇꯥꯃꯣ ꯂꯟꯁꯨ ꯇꯧꯍꯩꯗꯕ ꯑꯃꯠꯇ ꯇꯧꯕ ꯌꯥꯗꯦ ꯍꯥꯏꯗꯅ. ꯏꯃꯥꯅ ꯍꯥꯏꯔꯤꯁꯦ ꯆꯦꯛꯁꯤꯟꯅ ꯏꯜꯂꯨꯀꯣ ꯇꯥꯃꯣ ꯂꯟ. ꯄꯨꯝꯅꯃꯛ ꯏꯆꯥꯒꯤ ꯉꯥꯛꯇꯅꯤ. ꯍꯥꯏꯅꯤꯡꯕ ꯇꯝꯅꯤꯡꯕ ꯋꯥꯗꯤ ꯃꯌꯥꯝꯅꯤ. ꯑꯗꯨꯕꯨ ꯆꯤꯊꯤꯗ ꯂꯣꯏꯅ ꯍꯥꯏꯔꯔꯣꯏꯒꯦ. ꯇꯥꯃꯣ ꯂꯟꯅ ꯌꯨꯝꯗ ꯊꯣꯛꯂꯛꯄꯗ ꯑꯣꯏꯅ ꯑꯩ ꯂꯣꯏꯅ ꯇꯝꯂꯒꯦ. ꯃꯇꯝꯗꯨ ꯐꯥꯎꯕ ꯏꯃꯥ ꯏꯆꯥꯅ ꯇꯥꯃꯣ ꯂꯟꯕꯨ ꯈꯧꯔꯥꯡꯅ ꯉꯥꯏꯔꯤ. ꯄꯨꯟꯁꯤ ꯆꯨꯞꯄꯒꯤ ꯅꯪꯒꯤ ꯊꯣꯏꯕꯤ. ꯂꯟꯆꯥ ꯆꯤꯊꯤꯗꯨ ꯄꯥꯕ ꯂꯣꯏꯔꯒ ꯑꯜꯇ꯭ꯔꯥꯁꯥꯎꯟꯒꯤ ꯐꯣꯇꯣ ꯃꯆꯥ ꯑꯃ ꯌꯥꯎꯔꯛꯂꯤꯕꯗꯨ ꯊꯥꯡꯒꯠꯇꯨꯅ ꯌꯦꯡꯉꯤ. ꯂꯟꯆꯥ ꯃꯥꯏꯊꯣꯡꯗꯨ ꯍꯔꯥꯎꯕꯅ ꯃꯣꯃꯣꯟ ꯇꯧꯖꯩ. ꯋꯥꯈꯜꯁꯨ ꯅꯨꯡꯉꯥꯏꯕꯅ ꯑꯇꯤꯌꯥ ꯌꯧꯈ꯭ꯔꯦ ꯉꯁꯤꯗꯤ. ꯁꯣꯝꯗ ꯃꯃꯥ ꯃꯄꯥꯁꯨ ꯍꯔꯥꯎꯕꯅ ꯂꯣꯏꯔꯦ. ꯃꯥꯁꯨ ꯌꯧꯔꯛꯀꯗꯕ ꯃꯇꯝ ꯃꯈꯨꯠ ꯊꯦꯛꯇꯨꯅ ꯄꯥꯕ ꯍꯧꯈ꯭ꯔꯦ. ꯃꯣꯏ ꯄꯥꯕꯣ, ꯍꯧꯖꯤꯛꯁꯤ ꯂꯝꯇꯥ ꯊꯥꯅꯤ. ꯑꯗꯨ ꯑꯣꯏꯔꯒꯗꯤ ꯍꯤꯌꯥꯡꯒꯩ ꯄꯣꯏꯅꯨ ꯁꯥꯋꯥꯏꯗ ꯇꯥꯒꯗꯧꯔꯤꯅꯦ. ꯑꯗꯨꯗꯤ ꯏꯪꯂꯤꯁ ꯀꯦꯂꯦꯟꯗꯔꯗ ꯍꯥꯏꯔꯒꯅ ꯅꯣꯕꯦꯝꯕꯔ ꯗꯤꯁꯦꯝꯕꯔ ꯁꯥꯋꯥꯏꯗ ꯑꯣꯏꯔꯅꯤꯅꯦ. ꯏꯁꯨ ꯌꯧꯔꯛꯄ ꯃꯇꯝꯁꯤ ꯅꯤꯡꯊꯝꯊꯥ ꯑꯣꯏꯕꯅꯤꯅ ꯍꯟꯗꯛꯇꯤ ꯁꯤꯡ ꯌꯦꯟꯒꯗꯣ ꯉꯟꯅ ꯂꯧꯁꯤꯜꯂꯒ ꯊꯝꯍꯧꯁꯤꯀꯣ. ꯍꯣꯏꯅꯦ. ꯑꯋꯥꯡ ꯊꯪꯕꯒꯤ ꯉꯥꯏꯊꯦꯝꯒꯤ ꯏꯃꯨꯡꯗꯣ
ꯁꯤꯡꯒꯤ ꯀꯔꯕꯥꯔ ꯇꯧꯏ ꯍꯥꯏꯕꯅꯤ ꯑꯩ ꯃꯈꯣꯏꯗ ꯍꯦꯛ ꯁꯤꯟꯅꯈ꯭ꯔꯒꯦ ꯍꯣꯏ ꯍꯣꯏ ꯑꯗꯨꯒ ꯐꯧꯁꯨ ꯈꯔꯒꯤ ꯍꯦꯟꯅ ꯋꯥꯅꯕ ꯇꯧꯁꯤ ꯏꯁꯨ ꯂꯥꯛꯑꯒꯗꯤ ꯐꯧ ꯆꯦꯡ ꯈꯔꯒꯤ ꯍꯦꯟꯅ ꯗꯔꯀꯥꯔ ꯇꯥꯅꯤꯕ ꯍꯦꯔ ꯃꯃꯥ ꯑꯉꯥꯡ ꯃꯆꯥꯗꯤ ꯆꯥꯛꯁꯨ ꯆꯥꯕ ꯍꯩꯈꯤꯔꯣꯏ ꯀꯩꯅꯣ ꯀꯔꯤꯅꯣ ꯃꯣꯏ ꯄꯥꯕꯨꯡ ꯏꯁꯨꯅ ꯆꯥꯗ꯭ꯔꯕꯁꯨ ꯏꯁꯨꯒꯤ ꯏꯄꯥꯟ ꯊꯥꯕ ꯆꯥꯒꯨꯝꯕ ꯃꯊꯪ ꯃꯊꯪ ꯂꯩꯔꯤꯁꯤꯗꯤ ꯍꯣꯏꯅꯦꯍꯦ ꯆꯨꯝꯃꯤꯅꯦ ꯏꯄꯥꯟꯗ ꯈꯦꯔ ꯇꯧꯒꯗꯧꯔꯤꯕꯗꯣ ꯆꯦꯡ ꯆꯪꯒꯗꯧꯔꯤꯅꯤ ꯍꯩ ꯀꯔꯤꯒꯤ ꯈꯦꯔꯅꯣ ꯆꯥꯛ ꯑꯣꯏꯅ ꯇꯧꯒꯅꯤ ꯆꯥꯎꯅ ꯁꯤꯟꯒꯗꯧꯔꯤꯕꯅꯤ ꯅꯝꯕꯣꯜ ꯈꯨꯟꯄꯥꯛꯁꯤꯃ ꯆꯥꯛ ꯀꯧꯒꯗꯧꯔꯤꯕꯅꯤꯅꯦ ꯍꯣꯏ ꯍꯣꯏ ꯈꯦꯔꯕꯨ ꯊꯣꯡꯂꯁꯨ ꯆꯥꯛ ꯑꯣꯏꯅꯕꯨ ꯇꯧꯔꯁꯨ ꯂꯣꯏꯅ ꯆꯦꯡ ꯆꯪꯕ ꯅꯠꯇ꯭ꯔꯣ ꯃꯣꯏ ꯄꯥꯕꯨꯡ ꯆꯨꯝꯃꯤ ꯆꯨꯝꯃꯤ ꯅꯪꯅ ꯍꯥꯏꯕ ꯂꯣꯏꯅ ꯆꯨꯝꯃꯤ ꯑꯗꯨꯒꯅꯦ ꯑꯩꯈꯣꯏꯅꯤꯁꯨ ꯍꯛꯆꯥꯡ ꯐꯅꯕ ꯍꯣꯠꯅꯗꯕ ꯌꯥꯔꯔꯣꯏ ꯁꯤꯗꯒꯤꯗꯤ ꯀꯔꯤꯒꯤꯅꯣ ꯑꯗꯨꯅ ꯍꯩꯃꯥ ꯅꯈ꯭ꯋꯥꯡꯒꯗꯨ ꯅꯥꯔꯒ ꯂꯩꯔꯗꯤ ꯅꯁꯨꯕꯨ ꯐꯪꯈꯤꯗ꯭ꯔꯣ ꯃꯃꯥ ꯅꯪꯕꯣ ꯍꯩꯃꯥ ꯍꯣꯏꯅꯦꯍꯦ ꯆꯨꯝꯃꯤꯅꯦ ꯃꯣꯏ ꯄꯥꯕꯨꯡꯗ ꯆꯩꯁꯨ ꯄꯥꯏꯗꯅꯕ ꯍꯣꯠꯅꯕꯤꯌꯨ ꯑꯩꯒꯤꯗꯤ ꯏꯁꯥꯁꯦ ꯀꯩꯁꯨꯝꯇ ꯇꯧꯗ꯭ꯔꯤ ꯌꯥꯝꯅ ꯀꯜꯂꯤ ꯏꯁꯨ ꯃꯌꯥꯝ ꯑꯃ ꯃꯊꯪ ꯃꯊꯪ ꯄꯣꯕ ꯌꯥꯈꯤꯅꯤ ꯑꯩꯗꯤ ꯑꯗꯨ ꯑꯣꯏꯔꯁꯨ ꯍꯛꯆꯥꯡ ꯁꯥꯖꯦꯜ ꯇꯧꯕ ꯂꯦꯞꯀꯅꯨꯅꯤ ꯅꯪꯕꯣ ꯍꯛꯆꯥꯡ ꯁꯥꯖꯦꯜ ꯍꯥꯏꯕꯕꯨ ꯏꯃꯨꯡꯒꯤ ꯊꯕꯛ ꯏꯪꯈꯥꯡ ꯇꯦꯛ ꯇꯦꯛ ꯇꯧꯔꯤ ꯃꯁꯤꯅꯤ ꯀꯩꯅꯣ ꯍꯛꯆꯥꯡ ꯁꯥꯖꯦꯜ ꯍꯥꯏꯕꯕꯨ ꯑꯗꯨ ꯁꯣꯏ ꯋꯥꯀꯤꯡꯒꯗꯁꯨ ꯈꯔ ꯈꯔ ꯆꯠꯂꯨ ꯅꯈꯣꯡ ꯅꯈꯨꯠꯇꯨ ꯄꯥꯡꯒꯜ ꯍꯦꯟꯅꯅꯕ ꯑꯗꯨꯗꯤ ꯃꯣꯏ ꯄꯥꯕꯨꯡꯅ ꯑꯌꯨꯛꯇ ꯋꯥꯀꯤꯡ ꯆꯠꯂꯤꯗꯣ ꯅꯨꯄꯤꯁꯨ ꯂꯥꯛꯅꯕ꯭ꯔꯣ ꯑꯩꯁꯨ ꯂꯥꯛꯄ ꯌꯥꯒꯗ꯭ꯔꯕ ꯀꯩꯗꯧ ꯌꯥꯗꯅꯤ ꯍꯥꯏꯒꯦꯅꯦ ꯂꯥꯛꯎꯅꯦ ꯍꯌꯦꯡꯗꯒꯤ ꯍꯦꯛꯇ ꯍꯧꯔꯨꯔꯣ ꯍꯣꯏ ꯍꯣꯏ ꯑꯗꯨ ꯑꯣꯏꯔꯒꯗꯤꯅꯦ ꯑꯩ ꯍꯌꯦꯡꯗꯒꯤ ꯋꯥꯀꯤꯡ ꯆꯠꯅꯕ ꯏꯃꯨꯡꯒꯤ ꯊꯕꯛ ꯏꯪꯈꯥꯡꯁꯤꯡꯁꯦ ꯍꯧꯖꯤꯛ ꯂꯣꯏꯁꯤꯜꯂꯝꯃꯒꯦ ꯃꯣꯏ ꯄꯥꯕꯨꯡ ꯑꯩ ꯆꯪꯉꯦꯀꯣ ꯃꯇꯝꯁꯨ ꯍꯧꯖꯤꯟꯈꯤꯕ ꯈꯪꯍꯧꯗꯦ ꯊꯥ ꯑꯃꯗꯒꯤ ꯑꯅꯤ ꯑꯅꯤꯗꯒꯤ ꯑꯍꯨꯝ ꯑꯍꯨꯝꯗꯒꯤ ꯃꯔꯤ ꯊꯣꯏꯕꯤꯁꯨ ꯃꯁꯥꯗ ꯂꯨꯝꯊꯔꯛꯄ ꯍꯦꯟꯖꯤꯜꯂꯛꯏ ꯂꯟꯆꯥꯁꯨ ꯊꯥ ꯈꯔ ꯂꯩꯔꯒ ꯁꯤꯂꯣꯡꯗ ꯇ꯭ꯔꯥꯟꯁꯐꯔ ꯂꯥꯛꯂꯦ ꯏꯀꯨꯏ ꯀꯨꯏꯗꯅ ꯀ꯭ꯋꯥꯇꯔꯁꯨ ꯐꯪꯂꯦ ꯀ꯭ꯋꯥꯇꯔ ꯍꯦꯛ ꯐꯪꯕꯒ ꯊꯣꯏꯕꯤꯁꯨ ꯂꯟꯆꯥꯒꯤ ꯃꯅꯥꯛꯇ ꯆꯠꯂꯒ ꯂꯩꯔꯨꯏ ꯑꯗꯨꯕꯨ ꯇꯣꯏꯅ ꯗꯣꯛꯇꯔꯒꯤ ꯆꯦꯛꯑꯞ ꯗꯔꯀꯥꯔ ꯇꯥꯕꯒ ꯊꯥꯕꯨꯡ ꯃꯁꯤꯡ ꯌꯥꯝꯁꯤꯜꯂꯛꯄꯒ ꯑꯌꯥꯝꯕ ꯃꯇꯝꯗꯗꯤ ꯌꯨꯝꯗ ꯑꯣꯏꯅ ꯂꯩꯔꯦ ꯂꯟꯆꯥꯁꯨ ꯊꯣꯏꯕꯤꯒꯤ ꯗꯦꯂꯤꯚꯔꯤ ꯃꯇꯝ ꯅꯛꯁꯤꯜꯂꯛꯄꯗꯨꯗ ꯁꯨꯇꯤ ꯂꯧꯊꯣꯛꯂꯒ ꯌꯨꯝꯗ ꯂꯩꯔꯦ ꯑꯗꯨꯒ ꯊꯣꯏꯕꯤꯕꯨ ꯆꯦꯛꯁꯤꯟꯅ ꯁꯦꯟꯅꯕꯤ ꯁꯦꯕꯥꯁꯨ ꯍꯣꯡꯅ ꯇꯧꯕ ꯌꯥꯕ ꯂꯣꯟꯅ ꯇꯨꯃꯤꯟꯅ ꯇꯧꯕꯤꯕ ꯌꯥꯕ ꯂꯣꯏꯅ ꯇꯧꯏ ꯊꯣꯏꯕꯤꯁꯨ ꯄ꯭ꯔꯦꯒꯅꯦꯟꯁꯤꯒꯤ ꯃꯨꯠ ꯁ꯭ꯋꯤꯡ ꯂꯩꯕꯒ ꯂꯟꯆꯥꯅ ꯂꯨꯅ ꯇꯧꯃꯟꯕꯒ ꯅꯤꯡꯉꯥꯏꯁꯨ ꯀꯜꯂꯤ ꯅꯨꯃꯤꯗꯥꯡꯗꯣ ꯂꯟꯆꯥ ꯁꯣꯐꯥꯗ ꯐꯝꯂꯒ ꯊꯕꯛ ꯈꯔ ꯇꯧꯔꯒ ꯂꯩ ꯊꯣꯏꯕꯤꯁꯨ ꯅꯥꯀꯜꯗ ꯐꯝꯗꯨꯅ ꯇꯤꯚꯤ ꯌꯦꯡꯂꯤ ꯊꯣꯏꯕꯤꯗꯤ ꯂꯟꯆꯥꯅ ꯍꯣꯏ ꯃꯥꯏ ꯍꯥꯏꯗ ꯇꯨꯃꯤꯟꯅ ꯃꯊꯧꯗ ꯎꯪꯗꯨꯅ ꯂꯩꯈꯤꯕꯗꯨꯗ ꯕꯣꯔꯤꯡ ꯆꯨꯕ ꯍꯧꯔꯦ ꯇꯞꯅ ꯀꯧꯔꯛꯏ ꯇꯃꯂꯟ ꯂꯣꯏꯗ꯭ꯔꯕꯣ ꯀꯌꯥꯝ ꯋꯥꯠꯂꯤꯒꯦ ꯀꯩꯗꯧꯔꯒꯦ ꯑꯩ ꯕꯣꯔꯤꯡ ꯌꯥꯝ ꯆꯨꯔꯦꯕ ꯕꯣꯔꯤꯡ ꯆꯨꯔꯒꯗꯤ ꯐꯤꯜꯝ ꯅꯨꯡꯉꯥꯏꯕ ꯃꯣꯏꯅꯤ ꯌꯦꯡꯉꯨ ꯀꯩꯅꯣ ꯂꯟꯆꯥ ꯃꯊꯧꯗꯨ ꯇꯧꯅ ꯇꯧꯅ ꯍꯥꯏꯔꯛꯄꯅꯤ ꯃꯇꯧꯗꯨꯗ ꯊꯣꯏꯕꯤ ꯁꯥꯎꯅꯤꯡꯕ ꯐꯥꯎꯏ ꯅꯤꯡꯉꯥꯏ ꯇꯧꯕ ꯍꯧꯔꯛꯏ ꯐꯤꯜꯝꯒꯨꯝꯗ ꯌꯦꯡꯅꯤꯡꯗꯦꯗ ꯑꯗꯨꯗꯤ ꯂꯥꯏꯔꯤꯛ ꯑꯣꯏꯅ ꯄꯥꯒꯦꯔꯣ ꯑꯁ ꯑꯗꯨꯅ ꯍꯦꯟꯅ ꯇꯟꯈ꯭ꯔꯦ ꯑꯗꯨꯗꯤ ꯀꯩꯗꯧꯒꯦ ꯍꯥꯏꯕꯅꯣ ꯊꯕꯛꯇꯣ ꯂꯣꯏꯁꯤꯜꯂꯨ ꯂꯣꯏꯗꯧꯔꯦ ꯍꯥꯏꯖꯕꯒꯤ ꯋꯥꯅꯤ ꯂꯣꯏꯕꯒꯤ ꯃꯃꯤ ꯎꯗꯕꯗꯨꯗ ꯊꯣꯏꯕꯤ ꯃꯁꯥꯗꯣ ꯍꯦꯟꯅ ꯂꯩꯇꯥꯗꯦ ꯀꯦꯡꯉꯥꯡ ꯇꯧꯕ ꯍꯧꯏ ꯇꯥꯃꯨꯂꯟ ꯂꯣꯏꯔꯣꯗ ꯂꯣꯏꯔꯦ ꯍꯥꯏꯔꯒ ꯂꯩꯗꯣ ꯀꯩꯒꯤꯅꯣꯕ ꯀꯨꯏꯃꯟꯈ꯭ꯔꯦꯃꯤ ꯂꯣꯏꯔꯦꯃꯤ ꯃꯦꯜꯁꯦ ꯑꯗꯨꯝ ꯊꯥꯔꯝꯃꯒ ꯑꯗꯨꯝ ꯂꯣꯏꯔꯦꯕ ꯃꯤꯅꯠ 2ꯒꯤ ꯃꯅꯨꯡꯗ ꯂꯣꯏꯁꯤꯜꯂꯨꯀꯣ ꯉꯥꯏꯈꯣꯍꯦ ꯑꯁ ꯇꯥꯃꯨꯂꯟ ꯂꯟꯆꯥꯁꯨ ꯊꯣꯏꯕꯤꯒꯤ ꯃꯇꯧꯗꯨꯗ ꯍꯥꯊꯨ ꯍꯥꯊꯨ ꯂꯣꯏꯁꯤꯜꯂꯒ ꯂꯦꯞꯇꯣꯞꯇꯣ ꯈꯨꯝꯖꯤꯟꯈ꯭ꯔꯦ ꯑꯗꯨꯒ ꯊꯣꯏꯕꯤꯕꯨ ꯀꯣꯟꯁꯤꯟꯕꯤ ꯀꯩꯗꯧꯁꯦ ꯍꯥꯏꯕꯅꯣ ꯈꯪꯗꯦ ꯇꯨꯝꯃꯨꯔꯁꯤꯔꯣ ꯇꯜꯂꯦ ꯈꯣꯡꯁꯦ ꯃꯁꯥꯁ ꯇꯧꯕꯤꯔꯨꯔꯣ ꯇꯜꯂꯦ ꯋꯥꯔꯤꯁꯦ ꯂꯨꯔꯤꯅꯤ ꯑꯗꯨꯗꯤ ꯀꯩꯗ ꯂꯨꯔꯤꯕ ꯃꯃꯥ ꯃꯆꯥ ꯑꯅꯤꯃꯛ ꯁꯦꯟꯅꯕꯁꯦ ꯑꯔꯨꯕ ꯑꯃꯅꯤ ꯍꯥꯏꯕꯅꯤꯗ ꯀꯗꯣꯝꯗꯒꯤꯅꯣ ꯈꯪꯗꯦ ꯊꯣꯏꯕꯤ ꯕ꯭ꯔꯪ ꯍꯦꯛꯇ ꯁꯥꯎꯒꯠꯂꯛꯏ ꯉꯥꯏꯍꯥꯛꯇꯨꯗ ꯈꯪꯖꯔꯦ ꯏꯕꯨꯡꯉꯣ ꯋꯥꯏ ꯍꯥꯏꯅꯤꯡꯉꯤꯗꯣ ꯅꯠꯇꯦꯍꯦ ꯋꯥꯗꯤꯌꯦ ꯌꯥꯔꯦ ꯈꯪꯖꯔꯦꯁꯨ ꯁꯦꯟꯅꯅꯤꯡꯗ꯭ꯔꯒ ꯁꯦꯟꯅꯕꯤꯅꯨꯅ ꯊꯣꯏꯕꯤ ꯑꯗꯨ ꯍꯥꯏꯕ ꯅꯠꯇꯦꯃꯤ ꯅꯠꯇ꯭ꯔꯗꯤ ꯀꯩꯅꯣ ꯑꯁ ꯀꯔꯤ ꯅꯨꯡꯒꯤ ꯍꯥꯏꯖꯔꯨꯕꯅꯣ ꯈꯪꯗꯦ ꯑꯩꯁꯨ ꯊꯣꯏꯕꯤ ꯁꯥꯎꯅꯤꯡꯅ ꯍꯧꯒꯠꯂꯒ ꯆꯠꯀꯦ ꯇꯧꯏ ꯑꯗꯨꯕꯨ ꯃꯁꯥꯗꯣ ꯐꯨꯛ ꯍꯧꯒꯠꯄꯁꯨ ꯉꯝꯗꯦ ꯃꯈꯨꯠꯅ ꯁꯣꯐꯥꯗ ꯁꯧꯔꯒ ꯂꯩ ꯊꯣꯏꯕꯤꯒꯤ ꯐꯤꯕꯝ ꯑꯗꯨꯒ ꯃꯇꯧ ꯑꯗꯨꯒ ꯂꯟꯆꯥꯗꯨ ꯅꯣꯛꯅꯤꯡꯂꯨꯔ ꯃꯥꯜꯂꯦ ꯅꯣꯛꯃꯤ ꯇꯧꯔꯒ ꯊꯣꯏꯕꯤꯒꯤ ꯃꯅꯥꯛꯇ ꯆꯪꯁꯤꯜꯂꯛꯇꯨꯅ ꯊꯣꯏꯕꯤꯕꯨ ꯄꯝꯈꯠꯄꯤ ꯑꯩꯅ ꯄꯝꯃꯤꯁꯦ ꯃꯃꯥꯒ ꯃꯆꯥꯒꯅꯤꯃꯛꯅꯤꯀꯣ
Thoibi sauningambadu soi mangre maithongdu momon tawraga mapase masa yam phai haibadu ichadu liro ulini kainu natradi heng thoklaga mapa masu khangui adugi wadi khangra soina taktoi sidi asangbeiro hoi thamma yare tamalan warani wadeda yare thammai bani adudi phamung changase tumurase tumbadi tale tamningte numit chupa ai tumbada wareba adudi kaidausaino waking chaningi tamalan Tanja thoibi ki waduda mamit kadulaw thoklaga hujukpo pung thengini adu oirasu chatpa yai kaino pung dara hele kamanu waking chatoino tambida kanamta leiramaroi lambida chatrasu mapanda sumangda chatseba Tanja matha hena sare thoibi ki ningaisi innaba hotnabada wajarabani adubu hoi mai amatta haide harau harau thoibi na haiba khudin loina yai Thoibina ngamdana aniduna midangduda makhada kumlai aniduna thong hangdoklaga thoke tawribadu mamana thoklakpaga mapa chanakre mama hemadi pakhatna hanglai kadaidano kaidawraki noibo lancha iyang yangna ma namau nupi se waking chaninge ha hojikpo hojik chaninge Lanchagi pakhumduda thoibi lanchagi pambomda set launa thare lancha sunok minok mi tawraga thoibi de yengduna le anidugi matawaduda mama sunok ninglura male nok mi tawraga kada changre hoi hoi chaningagadi ngaihak hek chalu mapanda kuinadi leiganuko ingani loko muk thongniba hoima thoibi mapanda thokre lancha sumatungene Mapan hek thoklakpaga ure amamba atiyada tha thawan michak singna masing thingamdana ngalibadu madu ubada thoibidi haraubada loikre sumang matonda leplaga thawan michak mayamdu yenglaga lei lanchasu manhakta lepi aduga masu thawan michak mayamdu yengli asam yenglingai thawan michak mathi tarakhibadu ubada thoibi makhutka thillaga khanglaw lawre tamulan Shooting star wase hairaga thoibi mamit ushillaga makhut kalonaraga wisniri Tanchadi ingaw ngawna thoibi na tawribadu yenglaga le thoibi wisniba loiraga mamit pangthorakpada Tanchana mabu yengduna leirambadu da harawna hanglai hojiki shooting star du hodro damala uhawi wisni hodro shooting star uraga wisni badi khangdi as pami he Toinu ba phangandabani marakta daw yabada ubani shooting star ubada wisni hauradi wistu phangina hai lancha nok mi tawraga thoibina hairibadu tari kari wisni haurage kaini ramdong mange khangde aigi chaga ipuroi bagabu jaksina senabiyo haidana ni jarini nangi dimta ni rabo aigi chaga ipuroi baga haise aigi natro Tancha thoibi ki pakhumduda nungsina maningdagi konbire aduga tapna nangboi ki oina phangjabase ai sakeyada lebak pharino haujakti ai khakta natre lebak pharise ijasu nangbu mama oina phangjadoise lebak phaba macha wari imai jabu papana luna tawibase masidagi henba aidi pamjade ija thoklaklaga Jana tawgadabadu ningdra uningi yam uningi nupi oidara nupa oidara haibadasu ai yam khangningi nupi oi haningbra natraga nupa oi haningbra ijase animak hekta yai aigidi adubu midu shilaga wakhal khanbadadi mamaga chap manaba nupi macha moina mittuwi ai manba hairadi tamalan khara wani waroida hena nungaidoini mini thoibi thondoini Adudi nupa oiragana mini lancha haina thonba taba thontarena mikuptuda thoibi lanchagi makhutta lauraga mabukta thami aduga harauna lanchada yenglei lanchasu machana kaurakpadu makhutna thangduna tuminna yengi koinigi warisi tajalo yam lengise taramgani
wari tabada haraubagi lengboiramgani. ꯑꯗꯨꯗꯤ ꯃꯨꯡ ꯆꯪꯉꯁꯤꯔꯣ? ꯀꯨꯏꯅ ꯂꯩꯔꯒꯗꯤ ꯃꯃꯥꯁꯨ ꯃꯆꯥꯁꯨ ꯅꯥꯗꯧ ꯃꯥꯜꯂꯦ. ꯆꯪꯉꯁꯤ. ꯂꯟꯆꯥ ꯊꯣꯏꯕꯤꯕꯨ ꯊꯥꯡꯒꯠꯂꯒ ꯄꯝꯈꯠꯂꯤ. ꯊꯣꯏꯕꯤꯗꯤ ꯂꯟꯆꯥꯒꯤ ꯃꯇꯧꯗꯨꯗ ꯏꯄꯥ ꯄꯥꯈꯠꯅ ꯇꯥꯃꯣꯂꯥꯜ ꯏꯃꯥ ꯍꯣꯏ ꯎꯅꯤꯌꯦ. ꯎꯔꯣꯏ. ꯎꯅꯤꯌꯦ ꯊꯝꯃꯣꯕ ꯑꯩ ꯏꯀꯥꯏꯖꯩꯌꯦꯃꯤ. ꯃꯥ ꯇꯨꯝꯕ ꯆꯪꯈ꯭ꯔꯕꯅꯤ. ꯑꯁ ꯏꯀꯥꯏꯖꯩ ꯍꯥꯏꯕꯅꯤ. ꯏꯀꯥꯏꯕꯤꯌꯨ ꯍꯥꯏꯗꯤ ꯁ꯭ꯇꯦꯌꯔ ꯀꯥꯕꯗ ꯋꯥꯅ ꯀꯥꯗꯣꯏ ꯁꯔꯨꯛꯄꯨꯗꯤ ꯑꯩꯅ ꯐꯠꯄ ꯉꯣꯠꯄꯁꯤꯅ ꯐꯠꯇ꯭ꯔꯣ? ꯑꯗꯣ ꯇꯥꯃꯣꯂꯥꯜ ꯋꯥꯅꯤꯌꯦꯕ ꯁꯥꯡꯉꯦ ꯆꯪꯗꯣꯏꯁꯦ. ꯅꯃꯥ ꯅꯆꯥ ꯑꯅꯤꯈꯛ ꯄꯝꯕꯁꯤꯗꯤ ꯀꯩꯁꯨ ꯅꯠꯇꯦ ꯏꯕꯦꯝꯃ. ꯃꯤꯂꯤꯇꯔꯤ ꯇ꯭ꯔꯦꯅꯤꯡꯗ ꯇꯧꯔꯤꯕꯁꯤꯡꯗꯣ ꯃꯗꯨꯅ ꯂꯣꯏ ꯍꯦꯜꯂꯤꯅꯤ. ꯊꯣꯏꯕꯤ ꯂꯟꯆꯥꯒꯤ ꯋꯥꯍꯩ ꯑꯗꯨꯗ ꯂꯟꯆꯥꯕꯨ ꯅꯨꯡꯁꯤꯅ ꯌꯦꯡꯂꯛꯏ. ꯑꯗꯨꯒ ꯀꯣꯟꯁꯤꯜꯂꯒ ꯂꯩꯈ꯭ꯔꯦ. ꯂꯟꯆꯥꯁꯨ ꯊꯣꯏꯕꯤꯒꯤ ꯃꯇꯧ ꯑꯗꯨꯗ ꯃꯥꯏꯊꯣꯡꯗꯨ ꯃꯃꯣꯟ ꯇꯧꯏ. ꯍꯣꯏ ꯃꯥꯏ ꯍꯥꯏꯗ ꯊꯣꯏꯕꯤꯕꯨ ꯄꯝꯂꯒ ꯏꯃꯨꯡꯗ ꯆꯪꯈ꯭ꯔꯦ.